ꯍꯟꯗꯛꯇ ꯑꯩꯈꯣꯏꯒꯤ ꯄꯥꯁ ꯇꯧꯈꯤꯕ ꯍꯥꯏꯕ ꯇꯥꯔꯦ, ꯍꯥꯟꯅꯒꯤ ꯂꯩꯖꯔꯝꯕ ꯃꯃꯤꯡ ꯑꯗꯨ ꯑꯣꯟꯊꯣꯛꯂꯒ VB-G RAM G ꯑꯦꯛ 2025 ꯍꯥꯏꯅ ꯑꯣꯟꯈꯤꯕ ꯑꯗꯨꯅ ꯂꯩꯕꯥꯛ ꯑꯁꯤꯕꯨ ꯃꯄꯨꯡ ꯐꯥꯅ ꯆꯥꯎꯈꯠꯍꯟꯕꯗ ꯃꯇꯦꯡ ꯑꯣꯏꯔꯒꯅꯤ꯫ ꯑꯩꯈꯣꯏꯒꯤ ꯖꯣꯕ ꯀꯥꯔꯗ ꯍꯣꯜꯗꯔꯁꯤꯡꯕꯨ ꯆꯍꯤ ꯑꯃꯗ ꯅꯨꯃꯤꯠ 125ꯅꯤ ꯊꯕꯛ ꯄꯤꯔꯒꯅꯤ ꯍꯥꯏꯕ ꯑꯩꯈꯣꯏꯒꯤ MP ꯁꯅꯥꯖꯥꯎꯕꯅ ꯐꯣꯡꯗꯣꯛꯂꯤꯕ ꯋꯥꯐꯝ, ꯑꯗꯨꯒ ꯃꯥꯅ ꯐꯣꯡꯗꯣꯛꯂꯤꯕ ꯋꯥꯐꯝꯁꯤꯗꯤ ꯀꯃꯥꯏꯅ ꯌꯦꯡꯕꯤꯕ, ꯑꯣꯖꯥ? ꯃꯁꯤꯒꯤ ꯀꯩꯅꯣꯁꯦ ꯌꯥꯝꯅꯗꯤ ꯐꯖꯔꯦꯀꯣ꯫ ꯍꯥꯟꯅ MGNREGA ꯂꯩꯔꯝꯃꯦ꯫ ꯃꯗꯨꯗ ꯅꯨꯃꯤꯠ 100ꯅꯤ ꯊꯕꯛ ꯄꯤꯒꯅꯤ ꯍꯥꯏꯗꯅ ꯌꯥꯎꯏ꯫ ꯑꯗ ꯑꯌꯥꯝꯕꯅ 33 ꯗꯦꯖ ꯑꯗꯒꯤ 100 ꯗꯦꯖ ꯌꯧꯕ ꯉꯝꯗ, ꯐꯨꯜ ꯊꯕꯛ ꯁꯨꯕꯁꯦ ꯌꯥꯝ ꯌꯥꯝꯗꯦ ꯍꯥꯏꯇꯥꯔꯦ꯫ ꯑꯗ ꯑꯗꯨꯝ ꯈꯔ ꯑꯋꯥꯠꯄ ꯑꯗꯨꯝ ꯂꯩꯈꯤ, ꯑꯗꯨꯒ ꯃꯄꯨꯡ ꯐꯥꯅ ꯑꯗꯨꯝ ꯆꯠꯅꯕ ꯉꯝꯈꯤꯗꯦ ꯍꯥꯏꯇꯥꯔꯦ꯫ ꯑꯗꯒꯤ ꯑꯃꯅ ꯃꯇꯝꯗꯨꯗ ꯂꯩꯔꯝꯃꯤꯁꯤ ꯍꯧꯖꯤꯛꯁꯨ ꯈꯤꯇꯪ ꯀ꯭ꯂꯤꯌꯥꯔ ꯑꯣꯏꯗꯕ ꯑꯃꯈꯛ ꯌꯥꯎꯔꯤ꯫ ꯑꯗꯩ 120, ꯍꯥꯟꯅ 100 ꯗꯦꯖ ꯂꯩꯔꯝꯕꯗꯤ ꯍꯧꯖꯤꯛ 125 ꯗꯦꯖ ꯊꯕꯛ ꯄꯤꯔꯅꯤ ꯍꯥꯏꯔꯦ, VB-G RAM ꯑꯦꯛꯁꯤ ꯃꯇꯨꯡ ꯏꯟꯅꯀꯣ꯫ ꯍꯥꯏꯔꯤꯕ 125 ꯊꯕꯛ ꯄꯤꯒꯅꯤ ꯍꯥꯏꯕ ꯂꯩꯕꯗ ꯃꯅꯤꯄꯨꯔꯒꯨꯝꯕ ꯂꯥꯏꯔꯕ ꯁ꯭ꯇꯦꯠ ꯑꯃꯗ ꯁ꯭ꯇꯦꯠꯀꯤ ꯃꯦꯠꯆꯤꯡ ꯁꯤꯌꯥꯔ ꯍꯥꯏꯅ ꯑꯃ ꯂꯩꯔꯤꯕ꯫ ꯁꯦꯟꯇ꯭ꯔꯦꯜ ꯒꯣꯔꯃꯦꯟꯅ ꯄꯨꯊꯣꯛꯀꯗꯕ ꯁꯦꯟꯐꯝ 60%, ꯑꯗꯨꯒ 40% ꯁ꯭ꯇꯦꯠꯅ, 60%ꯅ ꯁꯦꯟꯇꯔꯅ ꯄꯨꯊꯣꯛꯑꯕ, ꯑꯗꯨꯒ ꯁ꯭ꯇꯦꯠꯅ 40% ꯄꯨꯊꯣꯛ ꯇꯥꯔꯒꯗꯤ ꯃꯅꯤꯄꯨꯔꯒꯨꯝꯕ ꯁ꯭ꯇꯦꯠꯇꯗꯤ ꯊꯕꯛ ꯁꯨ ꯉꯝꯃꯔꯣꯏ꯫ ꯑꯗꯨꯒꯤ ꯈꯨꯗꯣꯡꯆꯥꯗꯕꯅꯤ꯫ ꯃꯗꯨ ꯑꯩꯈꯣꯏ MP ꯂꯩꯁꯦꯝꯕꯅꯁꯨ ꯃꯗꯨ ꯁꯣꯏꯗꯅ ꯈꯪꯕꯤꯔꯝꯒꯅꯤ꯫ ꯍꯥꯟꯅ ꯂꯩꯔꯝꯃꯤꯕ NREGA ꯂꯩꯔꯤꯉꯩ ꯃꯇꯝꯗ 90:10ꯅꯦꯕ꯫ ꯍꯥꯏꯕꯗꯤ ꯁ꯭ꯇꯦꯠꯅ 10 ꯄꯨꯊꯣꯛꯄ, ꯑꯗꯨꯒ ꯁꯦꯟꯇ꯭ꯔꯦꯜ ꯒꯣꯔꯃꯦꯟꯅ 90 ꯄꯨꯊꯣꯛꯄ꯫ ꯑꯗꯨ 90% ꯄꯨꯊꯣꯔꯛꯄꯗ ꯍꯥꯞꯀꯗꯧꯕ 10%ꯁꯤ ꯍꯥꯞꯄ ꯃꯇꯝ ꯆꯥꯅ ꯊꯥꯗꯣꯛꯇꯗꯅ ꯊꯕꯛ ꯁꯨꯈꯤꯗꯕ ꯃꯇꯝ ꯌꯥꯎꯈ꯭ꯔꯦꯕ꯫ ꯑꯗꯨꯅ ꯍꯧꯖꯤꯛ ꯑꯃꯨꯛ ꯁ꯭ꯇꯦꯠꯀꯤ ꯃꯦꯠꯆꯤꯡ ꯁꯤꯌꯥꯔꯗ 60ꯒ 40ꯒ ꯍꯥꯏꯗꯤ ꯑꯣꯜꯃꯣꯁ 50%ꯒꯤ ꯆꯥꯡꯅꯦꯕ꯫ ꯂꯥꯏꯔꯕ ꯁ꯭ꯇꯦꯠꯁꯤꯅ ꯀꯗꯥꯏꯗꯒꯤ ꯔꯤꯁꯣꯔꯁ ꯇꯧꯔ ꯊꯕꯛ ꯁꯨꯗꯣꯏꯅꯣꯕ? ꯏꯁꯝ ꯁꯝꯅ꯫ ꯑꯗꯣ ꯃꯁꯤꯅꯦꯕ ꯀꯟꯅ ꯍꯥꯏꯍꯧꯕ ꯑꯃ ꯆꯪꯉꯤꯁꯦ ꯍꯧꯖꯤꯛ ꯑꯩꯈꯣꯏꯅ꯫ ꯑꯗꯨꯅ ꯍꯧꯖꯤꯛꯀꯤ ꯑꯦꯛꯁꯤꯗ ꯄꯜꯂꯤꯕꯁꯤ ꯌꯥꯝ ꯁ꯭ꯇꯦꯠꯀꯤ ꯁꯤꯌꯥꯔ ꯑꯗꯨꯒ ꯁꯦꯟꯇ꯭ꯔꯦꯜꯒꯤ ꯁꯤꯌꯥꯔꯁꯦ ꯑꯅꯤꯁꯦ, ꯃꯁꯤ ꯐꯖꯅ ꯑꯃꯨꯛꯇꯪ ꯃꯌꯦꯛ ꯁꯦꯡꯅ ꯑꯃꯨꯛꯇꯪ ꯃꯌꯥꯝꯗ ꯊꯝꯕ ꯑꯃ ꯆꯪꯉꯤ꯫ ꯍꯧꯖꯤꯛ ꯑꯦꯛꯁꯤ ꯃꯇꯨꯡ ꯏꯟꯅ ꯄꯟꯕꯗ ꯌꯥꯎꯔꯤꯁꯦ, 60 ꯏꯟꯇꯨ 40 ꯑꯃ, ꯑꯗꯒꯤ 90 ꯏꯟꯇꯨ 10 ꯑꯃ, ꯍꯥꯟꯅ 90:10, ꯑꯗꯒꯤ 60:40, ꯁꯤꯒꯤ ꯂꯩꯔꯤꯕ ꯄ꯭ꯔꯣꯄꯣꯔꯁꯟ, ꯀꯩꯅꯣꯁꯦ, ꯃꯦꯠꯆꯤꯡ ꯁꯤꯌꯔꯁꯦ, ꯁꯤꯌꯔ ꯇꯧꯅꯒꯗꯧꯔꯤꯕ ꯀꯟꯇ꯭ꯔꯤꯕ꯭ꯌꯨꯁꯟꯁꯦ, ꯁ꯭ꯇꯦꯠꯀꯤ ꯀꯟꯇ꯭ꯔꯤꯕ꯭ꯌꯨꯁꯟꯁꯦ 40ꯁꯤꯗ ꯃꯅꯤꯄꯨꯔꯒꯤ ꯑꯣꯏꯅ ꯂꯦꯞ ꯇꯥꯔꯒꯗꯤꯕꯀꯣ, ꯊꯕꯛ ꯁꯨꯔꯔꯣꯏ꯫ ꯁꯦꯜ ꯂꯩꯇꯦꯅ ꯑꯗꯨꯝ ꯇꯣꯛꯑꯗꯕꯅꯤ꯫ ꯑꯗꯒꯤ ꯁ꯭ꯇꯦꯠꯀꯤ ꯀꯩꯅꯣꯗ ꯑꯦꯛꯁꯆꯦꯀꯔꯗ ꯄꯩꯁꯥ ꯂꯩꯇ꯭ꯔꯦ, ꯁꯦꯟꯇ꯭ꯔꯦꯜꯗꯒꯤ ꯊꯥꯔꯛꯄ ꯄꯩꯁꯥꯗꯨꯅꯗꯤ ꯂꯥꯛꯑꯅꯤ, ꯁꯦꯟꯗꯨꯗꯤ 60% ꯄꯤꯔꯛꯑꯅꯤ, ꯑꯗ ꯑꯩꯈꯣꯏ ꯁꯣꯝꯗꯒꯤ 40%ꯁꯦ ꯄꯤꯊꯣꯛꯅꯕ ꯂꯩ, ꯄꯤꯅꯕ ꯂꯩꯇ꯭ꯔꯕꯅꯤ, ꯊꯕꯛꯁꯤ ꯁꯨꯔꯣꯏꯗꯣꯏꯅꯤ꯫ ꯑꯗꯨꯗꯤ ꯀꯩ ꯀꯥꯟꯅꯗꯣꯏꯅꯣ? ꯁꯣꯝꯗ 125 ꯗꯦꯖ ꯊꯕꯛ ꯁꯨꯔꯅꯤ, ꯅꯨꯡꯉꯥꯏꯔꯅꯤ ꯀꯥꯏꯁꯤ ꯀꯥꯏꯗꯩ ꯁꯨꯗꯣꯏꯅꯣꯕ? ꯑꯗꯨꯅ ꯑꯩꯈꯣꯏꯒꯤ ꯁ꯭ꯇꯦꯠꯀꯤꯗꯤ ꯔꯤꯁꯣꯔꯁ ꯂꯩꯇꯦ, ꯑꯩꯈꯣꯏꯒꯤ ꯏꯟꯀꯝꯁꯤ ꯌꯥꯝ ꯅꯦꯝꯃꯤ꯫ ꯑꯗ ꯁꯤꯒꯤ ꯐꯟꯁꯦ, ꯁꯤꯌꯥꯔꯁꯦ ꯄꯨꯊꯣꯛꯅꯕ ꯍꯣꯠꯅꯕꯗꯗꯤ 60ꯒ 40ꯒꯗꯤ ꯉꯁꯥꯏ ꯍꯥꯏꯖꯩꯗꯨꯅꯤ, ꯑꯣꯜꯃꯣꯁ 50%ꯅꯦꯕ꯫ ꯁꯨꯡ ꯉꯝꯃꯣꯏ, ꯊꯕꯛ ꯁꯨꯕ ꯉꯝꯃꯣꯏ꯫ ꯑꯗꯨꯒ ꯁꯤꯒꯤ ꯃꯑꯣꯡꯁꯤ ꯑꯩꯈꯣꯏ ꯐꯖꯅ ꯍꯥꯏꯍꯧꯕ ꯑꯃ ꯆꯪꯉꯤ꯫ ꯃꯇꯥꯡ ꯌꯥꯝ ꯆꯥꯏ ꯉꯁꯤ ꯈꯟꯅꯕꯗ, ꯑꯩꯈꯣꯏꯒꯤ ꯃꯥꯡꯆꯥ ꯏꯕꯥꯅꯤ ꯈꯟꯅꯕꯗ, ꯁꯤꯒꯤ ꯋꯥꯐꯝꯁꯦ ꯃꯁꯤ ꯑꯃꯨꯛꯇꯪ ꯃꯌꯥꯝꯗ ꯑꯩꯅꯁꯨ ꯈꯪꯍꯟꯖꯅꯤꯡꯗꯅ ꯑꯗꯨꯝ ꯂꯩꯕ ꯋꯥꯐꯝꯅꯦꯕꯀꯣ꯫ ꯍꯥꯟꯅꯒꯤ 90:10ꯁꯦ, ꯑꯦꯖ it ꯏꯁ, ꯃꯁꯤ ꯃꯅꯤꯄꯨꯔꯒꯤ ꯑꯣꯏꯅꯗꯤ ꯁ꯭ꯄꯦꯁꯦꯜ ꯀꯦꯇꯦꯒꯣꯔꯤꯗ ꯈꯟꯅꯕꯤꯒꯗꯕꯅꯤ ꯍꯥꯏꯕꯁꯦ, we have to approach to the central government꯫ ꯑꯩꯈꯣꯏ ꯄꯨꯟꯅ ꯑꯗꯩ ꯒꯣꯕꯔꯅꯔꯗ ꯍꯧꯖꯤꯛ ꯍꯥꯏꯍꯧꯒꯗꯕꯅꯤ꯫ ꯑꯗꯨꯒꯤ ꯀ꯭ꯂꯦꯔꯤꯐꯤꯀꯦꯁꯟ ꯑꯃꯈꯛ ꯍꯧꯖꯤꯛ ꯃꯊꯧ ꯇꯥꯏꯌꯦꯕ꯫ ꯑꯗꯨ ꯅꯠꯇꯗꯅ 60ꯒ 40ꯒꯗ ꯊꯕꯛ ꯁꯨꯔꯅꯤ ꯅꯨꯡꯉꯥꯏꯔꯅꯤꯅ ꯑꯦꯋꯥꯔꯅꯦꯁ ꯄꯤ ꯂꯩꯔꯒꯗꯤ ꯌꯥꯔꯣꯏꯕ ꯍꯧꯖꯤꯛ ꯑꯩꯈꯣꯏꯗ ꯂꯩꯔꯤꯁꯦ꯫ ꯀꯗꯥꯏꯗꯒꯤ ꯐꯟꯅ ꯇꯧꯗꯣꯏꯅꯣ? ꯉꯔꯥꯡ ꯄꯥꯛ ꯁꯟꯅ ꯑꯦꯋꯥꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯄꯥꯡꯊꯣꯛꯏꯕ ꯊꯕꯛꯁꯤꯗ ꯑꯩꯈꯣꯏꯅ ꯁꯤꯒꯤ ꯃꯇꯥꯡꯁꯤ ꯌꯥꯎꯗ꯭ꯔꯦꯕ꯫ ꯁ꯭ꯇꯦꯠ ꯒꯣꯔꯃꯦꯟꯅ, ꯁꯦꯟꯇ꯭ꯔꯦꯜ ꯒꯣꯔꯃꯦꯟꯅ ꯁꯤ ꯄꯥꯡꯊꯣꯛꯎ, ꯑꯦꯋꯥꯔꯅꯦꯁ ꯄꯤꯌꯣꯅ ꯍꯥꯏꯌꯦꯅ ꯍꯥꯏꯔꯛꯑꯦ꯫ ꯑꯗꯨꯒ ꯁꯤꯒꯤ ꯁ꯭ꯇꯦꯠ ꯒꯣꯔꯃꯦꯟꯅ ꯁꯤꯌꯥꯔꯁꯤ ꯄꯨꯊꯣꯛꯄ ꯉꯝꯗ ꯇꯥꯔꯗꯤ, ꯃꯗꯨꯒꯤ ꯑꯈꯟꯅꯅ ꯃꯅꯤꯄꯨꯔꯒꯨꯝꯕꯁꯦ ꯁ꯭ꯄꯦꯁꯦꯜ ꯀꯦꯇꯦꯒꯣꯔꯤꯒꯤ ꯁ꯭ꯇꯦꯇꯁꯁꯨ ꯂꯧꯊꯣꯛꯄꯤꯈ꯭ꯔꯦ꯫ ꯐꯟ ꯍꯦꯟꯅ ꯂꯥꯛꯑꯝꯕꯁꯨꯀꯣ꯫ ꯑꯗ ꯑꯩꯈꯣꯏ ꯌꯥꯝ ꯋꯥꯅ ꯂꯩꯔꯤꯕꯅꯤ꯫ ꯑꯗꯣ ꯑꯅꯧꯕ ꯔꯤꯀ꯭ꯔꯨꯠꯃꯦꯟꯒꯁꯦ ꯂꯣꯏ ꯂꯦꯞꯇꯅ, ꯑꯗꯩ ꯇꯣꯂꯣꯞꯀꯁꯦ ꯃꯇꯝ ꯆꯥꯅ ꯐꯪꯗꯗꯅ, ꯑꯗꯨ ꯏꯁꯨ ꯃꯌꯥꯝ ꯑꯃ, ꯑꯗꯩ ꯊꯕꯛ ꯄꯦꯟꯁꯟ ꯆꯠꯆꯔꯛꯄ, ꯄꯦꯟꯁꯟ ꯐꯪꯅꯦꯅ ꯂꯩꯕꯗ ꯃꯥꯒꯤ ꯐꯪꯐꯝ ꯊꯣꯛꯄ ꯕꯦꯅꯤꯐꯤꯠꯁꯤꯡꯗꯣ, ꯔꯤꯇꯥꯌꯔꯃꯦꯟ ꯕꯦꯅꯤꯐꯤꯠꯁꯤꯡꯗꯣ ꯄꯤꯕꯗ ꯆꯍꯤ 1 ꯆꯪꯕ, ꯆꯍꯤ 2-3 ꯆꯪꯉꯤꯅꯦꯕ꯫ ꯌꯥꯝ ꯂꯨꯔꯤꯁꯦ ꯑꯩꯒꯤ ꯊꯝꯖꯕ ꯁꯦꯟꯗꯣ ꯂꯧꯊꯣꯛꯄ ꯉꯝꯃꯛꯇ꯭ꯔꯤꯅꯦꯕ꯫ ꯁꯤꯒꯤ ꯊꯥꯛꯁꯦ ꯂꯩꯔꯒ ꯑꯩꯈꯣꯏꯅ ꯖꯣꯕ ꯀꯥꯔꯗꯀꯤ ꯊꯕꯛ ꯍꯥꯏꯅ ꯅꯍꯥꯟꯋꯥꯏ ꯍꯥꯏꯅꯕꯗꯨꯗ 60 ꯏꯟꯇꯨ 40ꯗ ꯊꯕꯛ ꯁꯨꯔꯒꯗꯤ ꯁ꯭ꯇꯦꯠꯅ ꯄꯨꯊꯣꯔꯛꯑꯔꯣꯏ꯫ ꯑꯗꯨꯅ ꯍꯧꯖꯤꯛꯁꯦ 90:10ꯗꯨꯁꯨ ꯑꯗꯨꯝ ꯍꯥꯏꯔꯤ, ꯑꯗꯨꯒ 60:40ꯗꯨꯁꯨ ꯑꯗꯨꯝ ꯏꯔꯤ꯫ ꯃꯣꯏꯒꯤ ꯀꯩꯅꯣꯁꯤꯗ꯫ ꯑꯗꯨ ꯑꯣꯏꯔꯒꯗꯤ ꯃꯁꯤ ꯌꯥꯝ ꯀ꯭ꯂꯤꯌꯥꯔ ꯇꯧꯕ ꯑꯃ ꯆꯪꯉꯤ꯫ ꯃꯅꯤꯄꯨꯔꯒꯤ ꯑꯣꯏꯅꯗꯤ 90:10ꯗꯨꯗ ꯑꯣꯏꯍꯟꯕꯤꯌꯨ ꯍꯥꯏꯗꯅ ꯑꯩꯈꯣꯏ ꯃꯌꯥꯝ ꯍꯥꯏꯃꯤꯟꯅꯁꯤ꯫ ꯑꯗꯨꯒ ꯑꯩꯈꯣꯏ ꯊꯕꯛ ꯅꯨꯃꯤꯠ ꯃꯁꯤꯡ ꯍꯦꯟꯅ ꯄꯤꯔꯛꯄ, ꯑꯗꯨꯒ ꯂꯣꯏꯅꯅ ꯑꯩꯈꯣꯏꯗ ꯑꯅꯧꯕ ꯁ꯭ꯀꯤꯝꯁꯤꯅ ꯇꯣꯉꯥꯟꯅ ꯑꯩꯈꯣꯏꯒꯤ ꯇꯣꯉꯥꯟ ꯇꯣꯉꯥꯟꯕ ꯃꯦꯇꯔꯤꯌꯦꯜ ꯀꯝꯄꯣꯅꯦꯟꯁꯤꯡ ꯌꯥꯎꯔꯒ ꯑꯅꯧꯕ ꯂꯥꯛꯀꯗꯧꯔꯤꯕ ꯀꯩꯅꯣꯁꯦ, ꯏꯝꯄ꯭ꯂꯤꯃꯦꯟ ꯇꯧꯒꯗꯧꯔꯤꯕ ꯁꯤꯒꯤ ꯇꯧꯕ ꯍꯧꯔꯕ ꯑꯦꯛꯁꯦ, ꯃꯁꯤꯒꯤ ꯐꯟꯁꯦ ꯐꯖꯅ ꯐ꯭ꯂꯣꯁꯦ ꯁ꯭ꯇꯦꯠ ꯒꯣꯔꯃꯦꯟꯗ, ꯑꯩꯈꯣꯏ ꯁ꯭ꯇꯦꯠꯇ ꯂꯥꯛꯍꯟꯅꯕ ꯍꯣꯠꯅꯕꯒꯤ ꯊꯧꯔꯥꯡꯁꯦ ꯄꯨꯟꯅ ꯇꯧꯃꯤꯟꯅꯍꯧꯁꯤ꯫ ꯃꯁꯤꯗ ꯑꯩꯈꯣꯏ ꯃꯌꯥꯝ ꯆꯪꯅ ꯒ꯭ꯔꯥꯝ ꯄꯟꯆꯥꯌꯠꯀꯤ ꯂꯩꯔꯤꯕ, ꯍꯧꯖꯤꯛ ꯂꯩꯔꯤꯕ ꯏꯂꯦꯛꯇꯦꯠ ꯃꯦꯝꯕꯔꯁꯤꯡ ꯂꯣꯏꯈ꯭ꯔꯒꯁꯨ ꯑꯩꯈꯣꯏ ꯑꯦꯗꯃꯤꯅꯤꯁꯇ꯭ꯔꯦꯇꯤꯞ ꯀꯃꯤꯇꯤ ꯁꯦꯝꯃꯒ ꯂꯩꯔꯤꯕ ꯆꯤꯌꯥꯔꯃꯦꯟ, ꯂꯩꯔꯤꯕ ꯃꯦꯝꯕꯔ, ꯑꯣꯜ ꯗ ꯀꯝꯃꯨꯅꯤꯇꯤꯁ ꯃꯌꯥꯝꯁꯦ ꯔꯨꯔꯦꯜ ꯑꯦꯔꯤꯌꯥ ꯂꯩꯕꯁꯤ ꯌꯥꯎꯍꯧꯔꯒ ꯁꯨꯃꯥꯏꯅ ꯁꯤꯃ ꯀ꯭ꯂꯤꯌꯥꯔ ꯇꯧꯕꯤꯌꯨ꯫ ꯑꯩꯈꯣꯏꯒꯤ ꯑꯣꯏꯅꯗꯤ 90:10 ꯍꯥꯟꯅꯒꯤ ꯂꯩꯔꯝꯕ ꯁ꯭ꯇ꯭ꯔꯛꯆꯔꯗꯣ, ꯐꯥꯏꯅꯥꯟꯁꯤꯌꯦꯜ ꯃꯦꯆꯤꯡ ꯁꯤꯌꯔ ꯁ꯭ꯇ꯭ꯔꯛꯆꯔꯗꯣ ꯑꯗꯨꯗ ꯑꯗꯨꯝ ꯀꯥꯏꯗꯅ ꯊꯝꯕꯤꯌꯨ ꯍꯥꯏꯗꯅ꯫ ꯌꯥꯔꯒꯗꯤ ꯑꯩꯈꯣꯏ 100% ꯁꯦꯟꯇ꯭ꯔꯦꯜ ꯁ꯭ꯄꯣꯟꯁꯔ ꯇꯧꯍꯟꯅꯤꯡꯉꯤꯅꯦ ꯑꯩꯈꯣꯏꯗꯤ꯫ ꯑꯗꯨ 10ꯗꯨ ꯐꯥꯎꯗ ꯑꯩꯈꯣꯏꯗ ꯋꯥꯏꯅꯦꯅ ꯄꯨꯊꯣꯛꯄꯗ ꯋꯥꯔꯤꯕꯅꯦꯕ꯫ ꯑꯗꯨꯅ ꯁꯤꯒꯤ ꯄ꯭ꯔꯣꯄꯣꯔꯁꯟꯁꯦ ꯁꯤ ꯑꯃꯨꯛꯇꯪ ꯀ꯭ꯂꯤꯌꯥꯔ ꯑꯣꯏꯔꯒ ꯃꯁꯤ ꯑꯃꯨꯛꯇꯪ ꯁ꯭ꯇꯦꯠꯅꯁꯨ ꯃꯁꯤ ꯑꯃꯨꯛꯇꯪ ꯀꯩꯅꯣꯗ ꯑꯩꯈꯣꯏꯒꯤ ꯁꯦꯟꯇ꯭ꯔꯦꯜ ꯒꯣꯔꯃꯦꯟꯗ ꯍꯥꯏꯍꯧꯕ ꯑꯃ ꯆꯨꯝꯃꯤ, ꯆꯠꯅꯕ ꯍꯧꯈꯤꯗ꯭ꯔꯤꯉꯩꯗꯀꯣ, ꯅꯠꯇ꯭ꯔꯒꯗꯤ ꯑꯩꯈꯣꯏ ꯋꯥꯅꯦꯅ ꯁꯨꯃꯥꯏꯅ ꯊꯝꯖꯒꯦ꯫